ꯈꯔ ꯇꯞꯊꯔꯦ ꯍꯥꯏꯔꯕꯁꯨ ꯂꯥꯟ ꯂꯣꯏꯔꯦ ꯍꯥꯏꯕꯗꯤ ꯌꯥꯈꯤꯔꯣꯏ꯫ ꯃꯔꯝꯗꯤ ꯈꯔ ꯁꯥꯟꯇꯤ ꯂꯩꯔꯦ ꯍꯥꯏꯅ ꯈꯔ ꯏꯪꯊꯅꯗꯨꯅ ꯂꯩꯔꯒ ꯌꯨꯝ ꯃꯩ ꯊꯥꯕ ꯑꯃꯗꯤ ꯅꯣꯡꯃꯩ ꯀꯥꯞꯄ, ꯕꯣꯝ ꯄꯣꯈꯥꯏꯕꯒꯤ ꯊꯕꯛꯁꯤꯡ ꯆꯠꯊꯔꯛꯏ꯫ ꯀꯥꯞꯂꯛꯄ, ꯄꯣꯈꯥꯏꯍꯜꯂꯛꯄ ꯇꯧꯔꯕꯅꯤꯅ ꯁꯦꯀ꯭ꯌꯨꯔꯤꯇꯤ ꯐꯣꯔꯁꯅꯁꯨ ꯊꯕꯛ ꯂꯧꯈꯠꯇꯕ ꯌꯥꯗꯕꯅ ꯂꯧꯈꯠꯂꯛꯄꯗ ꯍꯦꯛꯇ ꯈꯨꯠ ꯊꯣꯛꯅꯩ꯫ ꯏꯔꯥꯡ ꯂꯩꯕ ꯍꯥꯏꯕꯁꯤ ꯗꯤꯕꯦꯂꯞꯃꯦꯟꯠꯀꯤ ꯊꯕꯛꯇꯗꯤ ꯑꯗꯨꯃꯛ ꯇꯞꯊꯕ ꯇꯥꯕꯅꯤ꯫ ꯗꯤꯕꯦꯂꯞꯃꯦꯟꯠꯀꯤ ꯋꯥꯐꯝ ꯂꯥꯛꯄꯁꯤꯗ ꯃꯅꯤꯄꯨꯔꯒꯤ ꯂꯝꯕꯤ ꯊꯣꯡꯒꯤ ꯐꯤꯕꯝ ꯀꯥꯟꯊꯣꯛꯄ ꯌꯥꯗꯦ꯫ ꯂꯝꯕꯤ ꯊꯣꯡ ꯍꯥꯏꯕꯁꯤ ꯗꯤꯕꯦꯂꯞꯃꯦꯟꯠꯀꯤ ꯑꯣꯏꯕ ꯊꯕꯛ ꯄꯨꯝꯅꯃꯛꯀꯤ ꯈ꯭ꯋꯥꯏꯗꯒꯤ ꯃꯔꯨꯑꯣꯏꯕ ꯄꯥꯝꯕꯩꯅꯤ꯫ ꯂꯝꯕꯤ ꯊꯣꯡꯕꯨ ꯐꯠꯇ꯭ꯔꯕꯗꯤ ꯀꯔꯤꯃꯠꯇ ꯑꯣꯏꯕ ꯌꯥꯗꯦ, ꯊꯕꯛ ꯑꯃꯠꯇ ꯄꯥꯏꯈꯠꯄ ꯌꯥꯗꯦ꯫ ꯑꯗꯨꯅ ꯗꯤꯕꯦꯂꯞꯃꯦꯟꯠꯀꯤ ꯋꯥꯐꯝ ꯂꯥꯛꯄꯗ ꯂꯝꯕꯤ ꯊꯣꯡꯒꯤ ꯃꯇꯥꯡꯁꯤꯃꯗꯤ ꯀꯥꯟꯊꯣꯛꯄ ꯁꯨꯛꯌꯥ ꯌꯥꯔꯣꯏ꯫ ꯍꯟꯗꯛ ꯃꯔꯛ ꯁꯥꯟꯇꯤ ꯄꯨꯔꯛꯅꯕꯒ ꯃꯔꯤ ꯂꯩꯅꯕ ꯊꯕꯛꯁꯤꯡ ꯂꯧꯈꯠꯅꯔꯛꯄꯒ ꯂꯣꯏꯅꯅ ꯃꯩꯇꯩ, ꯀꯨꯀꯤ ꯑꯃꯁꯨꯡ ꯅꯥꯒꯥ ꯃꯤꯅꯤꯁꯇꯔ, MLAꯁꯤꯡꯒꯤ ꯃꯔꯛꯇ ꯏꯟꯗꯤꯌꯥ ꯒꯚꯔꯟꯃꯦꯟꯠꯀꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯁꯤꯟꯗꯨꯅ ꯎꯅꯈꯤꯕꯁꯨ ꯂꯩꯔꯦ꯫ ꯎꯅꯈꯤꯕꯒ ꯏꯀꯥꯟ ꯀꯥꯟꯅꯗꯅ BJPꯒꯤ ꯅꯦꯁꯅꯦꯜ ꯄ꯭ꯔꯁꯤꯗꯦꯟꯠ ꯑꯃꯗꯤ ꯄ꯭ꯔꯥꯏꯝ ꯃꯤꯅꯤꯁꯇꯔꯗ ꯁ꯭ꯄꯤꯀꯔ ꯑꯃꯗꯤ ꯃꯤꯅꯤꯁꯇꯔ ꯈꯔ ꯌꯥꯎꯅ ꯔꯨꯂꯤꯡꯒꯤ MLAꯁꯤꯡꯅ ꯁꯥꯟꯇꯤꯒ ꯃꯔꯤ ꯂꯩꯅꯅ ꯊꯕꯛ ꯂꯧꯈꯠꯄꯤꯅꯕ ꯆꯦꯔꯣꯜ ꯄꯤꯁꯤꯜꯂꯤ ꯍꯥꯏꯕ ꯋꯥꯐꯝꯁꯨ ꯂꯩꯔꯦ꯫ ꯁꯥꯟꯇꯤꯁꯨ ꯄꯨꯔꯛꯁꯅꯨ, ꯄꯨꯝꯅꯃꯛꯅ ꯌꯥꯅꯒꯗꯕ ꯃꯑꯣꯡꯗ꯫ ꯁꯥꯟꯇꯤ ꯂꯩꯇꯅ ꯗꯤꯕꯦꯂꯞꯃꯦꯟꯠꯀꯤ ꯊꯕꯛ ꯃꯥꯏ ꯄꯥꯛꯅ ꯄꯥꯏꯈꯠꯄꯁꯨ ꯈꯨꯗꯣꯡꯆꯥꯗꯕ ꯃꯌꯥꯝ ꯂꯩꯕꯅ ꯁꯥꯟꯇꯤꯒ ꯂꯣꯏꯅꯅ ꯃꯍꯧꯁꯥꯒꯤ ꯐꯤꯕꯝꯗ ꯂꯩꯍꯟꯗꯕꯁꯨ ꯌꯥꯗꯦ꯫ ꯃꯇꯥꯡ ꯑꯁꯤꯗ ꯌꯥꯝꯅ ꯄꯨꯛꯅꯤꯡ ꯆꯤꯡꯁꯤꯟꯅꯤꯡꯉꯥꯏ ꯑꯣꯏꯕ ꯋꯥꯐꯝ ꯂꯥꯛꯂꯤꯕꯗꯤ ꯑꯋꯥꯡ ꯅꯣꯡꯄꯣꯛ ꯂꯝꯗꯝꯒꯤ ꯂꯝꯕꯤ ꯊꯣꯡꯒꯤ ꯃꯇꯥꯡꯗ ꯋꯥ ꯈꯟꯅꯕꯗ ꯆꯤꯐ ꯃꯤꯅꯤꯁꯇꯔ N ꯕꯤꯔꯦꯟꯅ ꯁꯔꯨꯛ ꯌꯥꯈꯤꯕ ꯑꯁꯤꯅꯤ꯫ ꯆꯤꯐ ꯃꯤꯅꯤꯁꯇꯔ ꯌꯥꯎꯅ ꯋꯥ ꯈꯟꯅꯈꯤꯕ ꯑꯗꯨꯒꯤ ꯐꯣꯜ ꯑꯣꯏꯔꯝꯕꯁꯨ ꯌꯥꯏ, ꯅꯠꯇ꯭ꯔꯒ ꯍꯥꯟꯅꯗꯒꯤ ꯊꯧꯔꯥꯡ ꯇꯧꯗꯨꯅ ꯂꯩꯕ ꯑꯣꯏꯔꯝꯕꯁꯨ ꯌꯥꯏ꯫ ꯑꯣꯏꯅꯤꯡꯕ ꯑꯣꯏꯔꯁꯅꯨ, ꯅꯦꯁꯅꯦꯜ ꯍꯥꯏꯋꯦꯒꯤ ꯍꯥꯟꯅ ꯊꯕꯛ ꯂꯣꯏꯁꯤꯟꯈ꯭ꯔꯕ ꯈꯔ ꯑꯃꯗꯤ ꯊꯕꯛ ꯄꯥꯏꯈꯠꯂꯤꯕ ꯈꯔ ꯊꯥꯔꯒ ꯅꯦꯁꯅꯦꯜ ꯍꯥꯏꯋꯦ ꯄ꯭ꯔꯣꯖꯦꯛ 50ꯗ Ministry of Road Transport and Highwaysꯅ ꯑꯌꯥꯕ ꯄꯤꯔꯛꯂꯦ ꯍꯥꯏꯕꯁꯤ ꯇꯥꯕꯗ ꯌꯥꯝꯅ ꯅꯨꯡꯉꯥꯏ꯫ ꯑꯌꯥꯝꯕꯅ ꯆꯤꯡꯒꯤ ꯂꯝꯗ ꯄꯥꯏꯈꯠꯄ ꯑꯃꯗꯤ ꯄꯥꯏꯈꯠꯀꯗꯕ ꯑꯣꯏꯔꯕꯁꯨ ꯃꯅꯤꯄꯨꯔꯒꯤ ꯌꯥꯏꯐꯅꯕ ꯑꯃꯗꯤ ꯔꯣꯗ ꯀꯝꯃꯨꯅꯤꯀꯦꯁꯟꯒꯤ ꯐꯤꯕꯝ ꯐꯒꯠꯅꯕꯅꯤꯅ ꯀꯔꯤꯁꯨ ꯑꯀꯥꯏꯕ ꯂꯩꯇꯦ꯫ ꯅꯦꯁꯅꯦꯜ ꯍꯥꯏꯋꯦꯁꯤꯡꯗ ꯅꯠꯇꯅ ꯃꯅꯤꯄꯨꯔ ꯃꯅꯨꯡꯒꯤ ꯂꯝꯕꯤ ꯊꯣꯡ ꯃꯌꯥꯝ ꯑꯃꯁꯨ ꯁꯦꯝꯒꯠꯂꯒꯅꯤ ꯑꯃꯗꯤ ꯃꯗꯨꯒꯤ ꯃꯇꯥꯡꯗ ꯁ꯭ꯇꯦꯠꯅ ꯄ꯭ꯔꯄꯣꯁ ꯇꯧꯈꯤꯕ 111ꯒꯤ ꯃꯅꯨꯡꯗ 57 ꯍꯥꯟꯅ ꯊꯕꯛ ꯄꯥꯏꯈꯠꯄꯒꯤ ꯑꯌꯥꯕ ꯄꯤꯔꯦ ꯍꯥꯏꯕꯁꯤꯁꯨ ꯇꯥꯕꯗ ꯌꯥꯝꯅ ꯅꯨꯡꯉꯥꯏꯕ ꯋꯥꯐꯝꯅꯤ꯫ ꯃꯅꯤꯄꯨꯔꯒꯤ ꯂꯝꯕꯤ ꯊꯣꯡꯒꯤ ꯃꯇꯥꯡꯁꯤꯗꯤ ꯍꯥꯏꯗꯅ ꯀꯥꯟꯅꯗ꯭ꯔꯦ꯫ ꯇꯧꯊꯣꯛ ꯑꯣꯏꯊꯣꯛꯇꯕ ꯃꯑꯣꯡꯗ ꯍꯟꯖꯤꯟ ꯍꯟꯖꯤꯟ ꯏꯁꯤꯡ ꯏꯆꯥꯎ ꯊꯣꯛꯈꯤꯕꯅ ꯃꯄꯨꯡ ꯑꯣꯏꯕ ꯃꯔꯝ ꯑꯣꯏꯔꯒ ꯑꯌꯥꯝꯕ ꯂꯝꯕꯤꯁꯤꯡ ꯐꯤꯕꯝ ꯀꯥ ꯍꯦꯟꯅ ꯁꯣꯛꯂꯦ꯫ ꯅꯣꯡ ꯆꯨꯔꯒꯅ ꯂꯩꯈꯣꯝ ꯂꯩꯅꯥꯡ ꯑꯃꯗꯤ ꯏꯁꯤꯡꯅ ꯄꯤꯛ ꯊꯟꯕ ꯀꯣꯡꯀꯨꯠ ꯃꯆꯥꯗꯒꯤꯅ ꯍꯥꯏꯐꯦꯠ ꯆꯥꯎꯕ ꯐꯥꯎꯕꯅ ꯁꯂꯥꯛ ꯁꯥꯕ ꯍꯥꯏꯕꯗꯨ ꯑꯣꯏꯔꯦ꯫ ꯅꯣꯡ ꯍꯥꯡꯂꯒꯅ ꯎꯐꯨꯜ ꯋꯥꯏꯐꯨꯜ ꯉꯥꯛꯇ ꯉꯥꯏꯕꯒ ꯂꯣꯏꯅꯅ ꯂꯝꯕꯤ ꯑꯌꯥꯝꯕ ꯄꯣꯠꯍꯣꯜꯅ ꯄꯤꯛ ꯊꯜꯂꯕꯅ ꯆꯠꯄꯗ ꯑꯣꯟꯊꯣꯛꯄ ꯐꯤꯕꯝ ꯍꯥꯏꯕꯗꯨ ꯑꯣꯏꯔꯦ꯫ ꯅꯤꯉꯣꯜ ꯑꯃꯅ ꯒꯥꯔꯤ ꯇꯣꯡꯕꯗ ꯀꯤꯗꯅꯤ ꯇꯥꯍꯧꯒꯦ ꯇꯧꯔꯦ꯫ ꯅꯤꯉꯣꯜ ꯆꯥꯛꯀꯧꯕꯒꯤ ꯅꯤꯉꯣꯜꯁꯤꯡꯗ ꯈꯨꯗꯣꯜ ꯇꯝꯕ ꯑꯣꯏꯅ ꯂꯝꯕꯤ ꯁꯦꯝꯕꯤꯌꯨ ꯍꯥꯏꯕꯒꯤ ꯚꯤꯗꯤꯑꯣ ꯀ꯭ꯂꯤꯞ ꯑꯃꯁꯨ ꯁꯣꯁꯤꯌꯦꯜ ꯃꯤꯗꯤꯌꯥꯗ ꯄꯨꯝꯆꯥꯏ ꯆꯥꯏꯔꯦ꯫ ꯇꯁꯦꯡꯅꯃꯛ ꯃꯅꯤꯄꯨꯔꯒꯤ ꯑꯌꯥꯝꯕ ꯂꯝꯕꯤꯁꯤꯡ ꯐꯤꯕꯝ ꯀꯥ ꯍꯦꯟꯅ ꯁꯣꯛꯂꯦ꯫ ꯀꯣꯏꯂꯥꯁ ꯃꯌꯥꯏꯗ ꯉꯥ ꯌꯣꯛꯄ ꯌꯥꯔꯦ ꯍꯥꯏꯕꯃꯛꯇꯤ ꯍꯦꯟꯃꯜꯂꯤ, ꯑꯗꯨꯕꯨ ꯀꯣꯏꯂꯥꯁ ꯃꯌꯥꯏꯗ ꯒꯥꯔꯤ ꯆꯀꯥ ꯄꯨꯊꯕꯗꯤ ꯑꯗꯨꯃꯛ ꯌꯥꯎꯔꯦ꯫ ꯀꯣꯡꯀꯨꯔꯁꯤꯡ ꯊꯩꯗꯣꯛꯅꯕ ꯍꯣꯠꯅꯕꯗ ꯒꯥꯔꯤ ꯊꯦꯡꯒꯥꯏꯅꯕꯁꯨ ꯌꯥꯎꯔꯦ꯫ ꯆꯤꯐ ꯃꯤꯅꯤꯁꯇꯔꯅꯁꯨ ꯃꯇꯝ ꯈꯔꯒꯤ ꯃꯃꯥꯡꯗ ꯍꯥꯏꯈꯤꯕ ꯂꯩ, ꯂꯝꯕꯤ ꯑꯌꯥꯝꯕ ꯌꯥꯝꯅ ꯐꯠꯇ꯭ꯔꯦ ꯍꯥꯏꯕꯁꯤ ꯈꯪꯉꯤ, ꯅꯣꯡ ꯍꯦꯛ ꯍꯥꯡꯕꯗ ꯂꯝꯕꯤꯁꯤꯡ ꯁꯦꯝꯒꯠꯄ ꯍꯧꯔꯒꯅꯤ꯫ ꯍꯧꯖꯤꯛꯇꯤ ꯅꯦꯁꯅꯦꯜ ꯍꯥꯏꯋꯦꯁꯤꯡꯒꯤ ꯋꯥꯐꯝꯅ ꯇꯣꯉꯥꯟꯅ ꯊꯝꯂꯒ ꯁ꯭ꯇꯦꯠ ꯃꯅꯨꯡꯒꯤ ꯀꯥ ꯍꯦꯟꯅ ꯐꯠꯇꯕ ꯂꯝꯕꯤ ꯃꯇꯦꯛ 111ꯒꯤ ꯄ꯭ꯔꯄꯣꯖꯦꯜ ꯊꯥꯒꯠꯄꯗ ꯂꯝꯕꯤ 57ꯇꯤ ꯄ꯭ꯔꯥꯏꯌꯣꯔꯤꯇꯤ ꯕꯦꯁꯤꯁꯇ ꯄꯥꯏꯈꯠꯅꯕ ꯁꯦꯟꯇ꯭ꯔꯦꯜ ꯔꯣꯗ ꯏꯟꯐ꯭ꯔꯥꯁ꯭ꯇ꯭ꯔꯛꯆꯔ ꯐꯟꯗꯒꯤ ꯁꯦꯟ ꯊꯥꯗꯔꯛꯂꯒꯅꯤ ꯍꯥꯏꯕ ꯋꯥꯐꯝꯁꯨ ꯂꯩꯔꯦ꯫ ꯃꯅꯤꯄꯨꯔꯒꯤ ꯑꯣꯏꯅꯗꯤ ꯃꯁꯥꯒꯤ ꯁꯦꯟꯊꯣꯛ ꯂꯩꯖꯗꯕꯅ ꯃꯔꯝ ꯑꯣꯏꯗꯨꯅ ꯁ꯭ꯇꯦꯠ ꯒꯚꯔꯟꯃꯦꯟꯠꯅ ꯁꯦꯟ ꯄꯨꯊꯣꯛꯂꯒ ꯂꯝꯕꯤꯁꯤꯡ ꯍꯦꯛꯇ ꯁꯦꯝꯕꯒꯤ ꯋꯥꯐꯝꯗꯗꯤ ꯃꯤꯌꯥꯝꯅ ꯑꯥꯁꯥ ꯇꯧꯅꯗ꯭ꯔꯕꯁꯨ, ꯍꯧꯖꯤꯛꯇꯤ ꯁꯦꯟꯇ꯭ꯔꯦꯜ ꯔꯣꯗ ꯏꯟꯐ꯭ꯔꯥꯁ꯭ꯇ꯭ꯔꯛꯆꯔ ꯐꯟꯗꯒꯤ ꯁꯦꯜ ꯊꯥꯗꯔꯛꯂꯒꯗꯕꯅ ꯂꯝꯕꯤꯁꯤꯡ ꯁꯦꯝꯕ ꯍꯧꯕ ꯌꯥꯔꯦ꯫ ꯅꯤꯉꯣꯜꯁꯤꯡꯗ ꯅꯤꯉꯣꯜ ꯆꯥꯛꯀꯧꯕꯒꯤ ꯈꯨꯗꯣꯜ ꯇꯝꯕꯃꯛꯇꯤ ꯈꯔ ꯊꯨꯃꯟꯕꯅ ꯁꯦꯝꯕ ꯍꯧꯅꯕ ꯊꯕꯛꯁꯤꯡ ꯄꯥꯏꯈꯠꯄ ꯍꯧꯗꯨꯅ ꯅꯤꯉꯣꯜꯁꯤꯡꯗ ꯊꯥꯖꯕ ꯑꯃꯗꯤ ꯄꯤꯕ ꯆꯨꯝꯂꯦ꯫ ꯆꯤꯐ ꯃꯤꯅꯤꯁꯇꯔꯅꯁꯨ ꯍꯥꯟꯅꯅ ꯅꯣꯡ ꯍꯥꯡꯕꯒ ꯂꯝꯕꯤꯁꯤꯡ ꯁꯦꯝꯕ ꯍꯧꯔꯒꯅꯤ ꯍꯥꯏꯈꯤꯕꯅ ꯃꯔꯝ ꯑꯣꯏꯗꯨꯅ ꯁꯦꯟꯇꯔꯗꯒꯤ ꯁꯦꯜꯁꯨ ꯊꯥꯗꯔꯛꯂꯒꯗꯕꯅ ꯂꯝꯕꯤꯁꯤꯡꯗꯤ ꯁꯣꯏꯗꯅ ꯁꯦꯝꯕ ꯍꯧꯔꯛꯂꯒꯅꯤ ꯈꯜꯂꯤ꯫ ꯆꯠꯄ ꯌꯥꯗ꯭ꯔꯕ ꯂꯝꯕꯤ ꯆꯠꯄ ꯌꯥꯅꯕ ꯄꯣꯠꯍꯣꯜꯁꯤꯡ ꯃꯦꯟꯕ ꯈꯛꯇ ꯑꯣꯏꯔꯕꯁꯨ ꯁꯣꯏꯗꯅ ꯁꯦꯝꯂꯒꯅꯤ ꯍꯥꯏꯕꯒꯤ ꯊꯥꯖꯕ ꯂꯩꯕꯒ ꯂꯣꯏꯅꯅ ꯍꯧꯖꯤꯛ ꯑꯃꯨꯛ ꯂꯥꯛꯂꯤꯕ ꯋꯥꯐꯝꯗꯤ ꯁꯥꯟꯇꯤ ꯂꯥꯛꯍꯟꯕ ꯑꯃꯗꯤ ꯃꯍꯧꯁꯥꯒꯤ ꯐꯤꯕꯝꯗ ꯍꯟꯖꯤꯟꯍꯟꯕꯅꯤ꯫ ꯁꯦꯟꯇꯔꯅ ꯁꯥꯟꯇꯤ ꯂꯥꯛꯅꯕ ꯊꯕꯛ ꯂꯧꯈꯠꯂꯒꯅꯤ, ꯔꯣꯗ ꯃꯦꯞ ꯑꯃ ꯂꯩꯔꯦ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈ꯭ꯔꯕ ꯃꯇꯨꯡꯗ, ꯃꯨꯛꯅꯕꯗ ꯌꯥꯎꯗꯕ ꯅꯥꯒꯥꯁꯤꯡ ꯌꯥꯎꯅ ꯃꯩꯇꯩ ꯑꯃꯁꯨꯡ ꯀꯨꯀꯤ ꯃꯤꯅꯤꯁꯇꯔ, MLAꯁꯤꯡ, ꯍꯣꯝ ꯃꯤꯅꯤꯁꯇ꯭ꯔꯤꯒꯤ ꯑꯣꯐꯤꯁꯤꯌꯦꯜꯁꯤꯡ ꯑꯃꯗꯤ ꯃꯤꯍꯨꯠꯁꯤꯡꯒꯤ ꯃꯃꯥꯡꯗ ꯎꯅꯈꯤꯕ ꯂꯩꯗꯨꯅ ꯊꯕꯛ ꯂꯧꯈꯠꯄ ꯍꯧꯔꯦ ꯍꯥꯏꯕꯗꯤ ꯌꯥꯔꯕꯅꯤ꯫ ꯇꯧꯕꯇꯕꯨ ꯃꯤꯌꯥꯝꯅ ꯄꯥꯝꯅꯔꯤꯕꯗꯤ ꯊꯕꯛ ꯂꯧꯈꯠꯄ ꯍꯧꯔꯦ ꯍꯥꯏꯕ ꯑꯗꯨ ꯈꯛꯇ ꯅꯠꯇꯦ, ꯑꯆꯨꯝꯕ ꯋꯥꯌꯦꯜꯒ ꯂꯣꯏꯅꯅ ꯆꯞ ꯆꯥꯕ ꯊꯕꯛ ꯂꯧꯈꯠꯄ ꯑꯗꯨꯅꯤ꯫ ꯑꯗꯨꯅꯗꯤ ꯍꯥꯟꯅ ꯎꯅꯈꯤꯕꯁꯨ ꯂꯩꯔꯕꯅ ꯁꯦꯟꯇꯔꯅ ꯆꯞ ꯆꯥꯅ ꯌꯦꯡꯁꯤꯟꯗꯨꯅ ꯄꯣꯂꯤꯇꯤꯀꯦꯜ will ꯑꯃꯒ ꯂꯣꯏꯅꯅ ꯊꯕꯛꯁꯤꯡ ꯂꯧꯈꯠꯇꯨꯅ ꯁꯥꯟꯇꯤ ꯑꯃꯁꯨꯡ ꯃꯍꯧꯁꯥꯒꯤ ꯐꯤꯕꯝ ꯂꯩꯍꯜꯂꯕꯗꯤ ꯗꯤꯕꯦꯂꯞꯃꯦꯟꯠꯀꯤ ꯑꯣꯏꯕ ꯊꯕꯛꯁꯤꯡ ꯈꯣꯡꯖꯦꯜ ꯌꯥꯡꯅ ꯆꯪꯁꯤꯜꯂꯛꯂꯒꯅꯤ ꯈꯜꯂꯤ꯫